ꯉꯁꯤꯗꯤ ꯑꯩꯈꯣꯏ ꯅꯨꯡꯇꯤ ꯅꯨꯃꯤꯠ ꯈꯨꯗꯤꯡꯒꯤ ꯑꯣꯏꯅ ꯑꯩꯈꯣꯏꯅ ꯁꯤꯖꯤꯟꯅꯕ ꯑꯔꯥꯏꯕ ꯍꯤꯟꯗꯤꯒꯤ ꯋꯥꯍꯩ ꯈꯔ ꯈꯪꯃꯤꯟꯅꯔꯁꯤ꯫ ꯑꯍꯥꯟꯕꯗ ꯇꯉꯥꯏꯐꯗꯅ ꯅꯨꯃꯤꯠ ꯈꯨꯗꯤꯡꯒꯤ ꯁꯤꯖꯤꯟꯅꯕ ꯋꯥꯍꯩ ꯈꯔ: ꯘꯔ ꯌꯨꯝ, ꯀꯥꯝ ꯊꯕꯛ, ꯁ꯭ꯀꯨꯜ ꯕꯖꯥꯔ ꯀꯩꯊꯦꯜ, ꯈꯥꯅꯥ ꯆꯥꯕ, ꯁꯃꯦ ꯃꯇꯝ, ꯗꯣꯁ ꯃꯔꯨꯞ, ꯄꯔꯤꯋꯥꯔ ꯏꯃꯨꯡ ꯃꯅꯨꯡ, ꯑꯥꯖ ꯉꯁꯤ, ꯀꯜ ꯍꯌꯦꯡ ꯅꯠꯇ꯭ꯔꯒ ꯉꯔꯥꯡ꯫ ꯃꯊꯪꯗꯅ ꯑꯩꯈꯣꯏ ꯋꯥ ꯉꯥꯡꯕ ꯃꯇꯝꯗ ꯇꯉꯥꯏ ꯐꯗꯅ ꯈꯪꯗꯕ ꯌꯥꯗꯕ ꯋꯥꯍꯩ ꯈꯔ ꯈꯪꯃꯤꯟꯅꯔꯁꯤ꯫ ꯅꯃꯁꯇꯦ ꯈꯨꯔꯨꯝꯖꯔꯤ, ꯍꯥ ꯍꯣꯏ, ꯅꯍꯤ ꯅꯠꯇꯦ, ꯊꯤꯛ ꯍꯦ ꯐꯔꯦ, ꯑꯠꯁꯥ ꯑꯐꯕ, ꯀ꯭ꯌꯣꯡ ꯀꯔꯤꯒꯤꯗꯃꯛꯇ, ꯀꯩꯁꯦ ꯀꯝꯗꯧꯅ, ꯀꯍꯥ ꯀꯗꯥꯏꯗ, ꯀꯕ ꯀꯔꯝ ꯀꯥꯟꯗ, ꯙꯟꯌꯋꯥꯗ ꯊꯥꯒꯠꯆꯔꯤ꯫ ꯅꯨꯡꯇꯤ ꯅꯨꯃꯤꯠ ꯈꯨꯗꯤꯡꯒꯤ ꯁꯤꯖꯤꯟꯅꯕ ꯌꯥꯕ ꯑꯇꯦꯟꯕ ꯋꯥꯍꯩ ꯄꯔꯦꯡ ꯈꯔ ꯑꯃꯨꯛ ꯌꯦꯡꯉꯁꯤ꯫ ꯑꯥꯞ ꯀꯦꯁꯦ ꯍꯦ, ꯑꯗꯣꯝ ꯀꯝꯗꯧꯕꯤꯔꯤꯕꯒꯦ, ꯃꯦꯡ ꯊꯤꯛ ꯍꯨ, ꯑꯩ ꯅꯨꯡꯉꯥꯏꯖꯔꯤ, ꯀ꯭ꯌꯥ ꯀꯔ ꯔꯍꯦ ꯍꯣ, ꯀꯔꯤ ꯍꯣꯠꯅꯕꯤꯔꯤꯕꯒꯦ, ꯃꯦ ꯀꯥꯝ ꯀꯔ ꯔꯍꯥ ꯍꯨ ꯅꯠꯇ꯭ꯔꯒ ꯔꯍꯤ ꯍꯨ꯫ ꯅꯨꯄꯥ ꯑꯣꯏꯔꯒꯅ ꯔꯍꯥ ꯍꯨ ꯁꯤꯖꯤꯟꯅꯔꯒꯅꯤ, ꯅꯨꯄꯤ ꯑꯣꯏꯔꯒꯅ ꯔꯍꯤ ꯍꯨ, ꯑꯩ ꯊꯕꯛ ꯇꯧꯖꯔꯤ꯫ ꯑꯥꯞ ꯀꯍꯥ ꯖꯥ ꯔꯍꯦ ꯍꯦ, ꯑꯗꯣꯝ ꯀꯗꯥꯏꯗ ꯆꯠꯄꯤꯔꯤꯕꯅꯣ, ꯃꯦ ꯕꯖꯥꯔ ꯖꯥ ꯔꯍꯥ ꯍꯨ ꯅꯠꯇ꯭ꯔꯒ ꯔꯍꯤ ꯍꯨ, ꯑꯩ ꯕꯖꯥꯔ ꯆꯠꯂꯤꯕꯅꯤ꯫ ꯈꯥꯅꯥ ꯈꯥ ꯂꯤꯌꯥ, ꯆꯥꯛ ꯆꯥꯔꯕꯣ, ꯍꯥ ꯈꯥ ꯂꯤꯌꯥ, ꯍꯣꯏ ꯆꯥꯔꯦ꯫ ꯑꯚꯤ ꯅꯍꯤ, ꯍꯧꯖꯤꯛ ꯅꯠꯇꯦ, ꯕꯥꯗ ꯃꯦ ꯃꯤꯜꯇꯦ ꯍꯦ, ꯀꯣꯟꯅ ꯊꯦꯡꯅꯔꯁꯤ꯫ ꯌꯨꯝꯗ ꯋꯥꯔꯤ ꯁꯥꯟꯅꯕꯒꯤ ꯃꯇꯥꯡ ꯑꯃꯨꯛ ꯌꯦꯡꯉꯁꯤ꯫ ꯃꯃꯥꯅ, ꯎꯊꯣ ꯁꯨꯕ ꯍꯣ ꯒꯏ, ꯍꯧꯒꯠꯂꯣ ꯅꯣꯡ ꯉꯥꯜꯂꯦ꯫ ꯕꯦꯇꯥ ꯃꯆꯥꯅꯨꯄꯥ, ꯕꯦꯇꯤ ꯃꯆꯥꯅꯨꯄꯤ, ꯃꯆꯥꯅꯨꯄꯥ ꯅꯠꯇ꯭ꯔꯒ ꯃꯆꯥꯅꯨꯄꯤꯅ ꯑꯃꯨꯛ ꯖꯤ ꯍꯣꯏ꯫ ꯃꯃꯥꯅ, ꯁ꯭ꯀꯨꯜ ꯅꯍꯤ ꯖꯥꯅꯥ ꯍꯦ, ꯁ꯭ꯀꯨꯜ ꯆꯠꯂꯣꯏꯗ꯭ꯔꯣ꯫ ꯕꯦꯇꯥ ꯅꯠꯇ꯭ꯔꯒ ꯕꯦꯇꯤꯅ, ꯃꯆꯥꯅꯨꯄꯥ ꯅꯠꯇ꯭ꯔꯒ ꯃꯆꯥꯅꯨꯄꯤꯅ ꯖꯥꯅꯥ ꯍꯦ, ꯆꯠꯀꯗꯣꯏꯅꯦ꯫ ꯃꯃꯥꯅ, ꯖꯜꯗꯤ ꯇꯌꯥꯔ ꯍꯣ ꯖꯥꯑꯣ, ꯌꯥꯝ ꯊꯨꯅ ꯂꯣꯏꯁꯤꯜꯂꯣ꯫ ꯃꯊꯪ ꯑꯁꯤꯅ ꯑꯃꯨꯛ ꯃꯃꯥꯟꯅꯕ ꯃꯁꯦꯟꯒꯤ ꯃꯔꯛꯇ ꯁꯥꯟꯅꯕ ꯋꯥꯔꯤ ꯃꯇꯦꯛ ꯑꯃꯃꯨꯛ ꯌꯦꯡꯉꯁꯤ꯫ ꯗꯣꯁ 1, ꯑꯍꯥꯟꯕ ꯃꯔꯨꯞꯇꯨꯅ ꯅꯃꯁꯇꯦ ꯈꯨꯔꯨꯝꯖꯔꯤ, ꯀꯦꯁꯦ ꯍꯣ, ꯀꯝꯗꯧꯕꯤꯔꯤꯕꯒꯦ꯫ ꯗꯣꯁ 2ꯅ, ꯑꯅꯤꯁꯨꯕ ꯃꯔꯨꯞꯇꯨꯅ, ꯃꯦ ꯊꯤꯛ ꯍꯨ, ꯑꯩ ꯅꯨꯡꯉꯥꯏꯖꯔꯤ, ꯇꯨꯝ ꯕꯇꯥꯎ, ꯅꯪꯗꯤ꯫ ꯗꯣꯁ 1ꯅ, ꯃꯃꯥꯟꯅꯕ ꯑꯍꯥꯟꯕꯗꯨꯅ, ꯑꯥꯖ ꯀ꯭ꯌꯥ ꯀꯔ ꯔꯍꯦ ꯍꯣ, ꯉꯁꯤ ꯀꯩꯗꯧꯒꯗꯕ ꯂꯩꯕꯒꯦ꯫ ꯗꯣꯁ 2, ꯑꯅꯤꯁꯨꯕ ꯃꯔꯨꯞꯅ, ꯊꯣꯔꯥ ꯀꯥꯝ ꯍꯦ, ꯊꯕꯛ ꯈꯔ ꯂꯩ꯫ ꯗꯣꯁ 1, ꯑꯍꯥꯟꯕ ꯃꯔꯨꯞꯇꯨꯅ, ꯁꯥꯝ ꯀꯣ ꯃꯤꯜꯇꯦ ꯍꯦ, ꯅꯨꯃꯤꯗꯥꯡ ꯋꯥꯏꯔꯝ ꯊꯦꯡꯅꯔꯁꯦ꯫ ꯗꯣꯁ 2, ꯑꯅꯤꯁꯨꯕ ꯃꯔꯨꯞꯇꯨꯅ, ꯊꯤꯛ ꯍꯦ, ꯍꯣꯏ ꯐꯒꯅꯤ, ꯊꯦꯡꯅꯔꯁꯤ꯫ ꯗꯨꯀꯥꯟꯗ ꯁꯥꯟꯅꯕ ꯌꯥꯕ ꯋꯥꯔꯤ ꯋꯥꯇꯥꯏ ꯃꯇꯦꯛ ꯑꯃꯃꯨꯛ ꯌꯦꯡꯉꯁꯤ꯫ ꯒ꯭ꯔꯥꯍꯛ ꯍꯥꯏꯗꯤ ꯀꯁꯇꯃꯔꯗꯨꯅ, ꯅꯃꯁꯇꯦ ꯈꯨꯔꯨꯝꯖꯔꯤ꯫ ꯗꯨꯀꯥꯟꯗꯥꯔꯅ, ꯅꯃꯁꯇꯦ ꯈꯨꯔꯨꯝꯖꯔꯤ, ꯀ꯭ꯌꯥ ꯆꯥꯍꯤꯌꯦ, ꯀꯔꯤ ꯄꯥꯝꯕꯤꯕꯅꯣ꯫ ꯒ꯭ꯔꯥꯍꯛ ꯀꯁꯇꯃꯔꯗꯨꯅ, 1 ꯀꯤꯂꯣ ꯆꯥꯋꯜ ꯗꯦꯅꯥ, ꯆꯦꯡ ꯀꯦꯖꯤ ꯑꯃ ꯄꯤꯕꯤꯌꯨ꯫ ꯗꯨꯀꯥꯟꯗꯥꯔꯗꯨꯅ, ꯑꯣꯔ ꯀꯨꯁ, ꯑꯇꯩꯗꯤ꯫ ꯒ꯭ꯔꯥꯍꯛ ꯀꯁꯇꯃꯔꯗꯨꯅ, ꯅꯍꯤ ꯕꯁ, ꯂꯧꯖꯔꯔꯣꯏ, ꯁꯤ ꯈꯛꯇꯅ ꯌꯥꯖꯔꯅꯤ꯫ ꯑꯩꯈꯣꯏꯅ ꯅꯨꯡꯇꯤꯒꯤ ꯋꯥꯔꯤ ꯁꯥꯟꯅꯕꯗ ꯂꯣꯏꯁꯤꯜꯂꯛꯄ ꯃꯇꯝꯗ ꯍꯥꯏꯕ ꯌꯥꯕ ꯋꯥꯍꯩ ꯄꯔꯦꯡ ꯈꯔ: ꯐꯤꯔ ꯃꯤꯂꯦꯡꯒꯦ, ꯑꯃꯨꯛ ꯍꯟꯅ ꯊꯦꯡꯅꯔꯁꯤ, ꯙ꯭ꯌꯥꯟ ꯔꯈꯅꯥ, ꯐꯖꯅ ꯂꯩꯌꯨꯀꯣ, ꯀꯜ ꯃꯤꯜꯇꯦ ꯍꯦ, ꯍꯌꯦꯡ ꯊꯦꯡꯅꯔꯁꯤ, ꯁꯨꯚ ꯔꯥꯇ꯭ꯔꯤ, ꯒꯨꯗ ꯅꯥꯏꯠ, ꯙꯟꯌꯋꯥꯗ ꯊꯥꯒꯠꯆꯔꯤ꯫ ꯉꯁꯤ ꯑꯩꯈꯣꯏꯅ ꯈꯪꯂꯤꯕ ꯑꯔꯥꯏꯕ ꯍꯤꯟꯗꯤꯒꯤ ꯋꯥꯍꯩ ꯈꯔ ꯑꯁꯤ ꯅꯨꯃꯤꯠ ꯈꯨꯗꯤꯡꯒꯤ ꯑꯩꯈꯣꯏꯅ ꯋꯥꯔꯤ ꯋꯥꯇꯥꯏ ꯁꯥꯟꯅꯕ ꯃꯇꯝꯗ ꯁꯤꯖꯤꯟꯅꯕ ꯌꯥꯒꯅꯤ ꯈꯟꯖꯩ꯫ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯒꯦ꯫ ꯃꯊꯪꯗ ꯑꯃꯨꯛ ꯊꯦꯡꯅꯔꯁꯤ꯫